ꯄꯨꯟꯅ ꯀꯌꯥꯒꯤ ꯑꯣꯏꯅꯤ? ꯑꯣ, ꯁꯤ ꯈꯛꯇꯪ ꯉꯥꯏꯔꯕ? ꯑꯧ꯫ ꯀꯌꯥ ꯑꯣꯏꯅꯤ, ꯏꯕꯣꯛ? ꯑꯦꯔꯦ, ꯏꯕꯨꯡꯉꯣ, ꯆꯥꯒꯦ ꯂꯥꯎ꯫ ꯏꯔꯥꯏꯕꯛꯀꯤꯅꯦ, ꯈꯥꯡ꯫ ꯍꯣꯏ, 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 ꯏꯕꯣꯛ, ꯀꯩꯁꯨꯝ ꯋꯥꯔꯨꯔꯅꯨ, ꯍꯧꯖꯤꯛꯇꯤ ꯑꯩꯈꯣꯏ ꯂꯥꯛꯑꯦ꯫ ꯏꯕꯣꯛꯀꯤ ꯑꯋꯥꯕꯗꯣ ꯏꯁꯣꯔꯅ ꯎꯏ, ꯏꯕꯣꯛ, ꯑꯗꯨꯅꯅꯤ꯫ ꯅꯪꯅ ꯉꯥꯡꯉꯤꯗꯣ ꯏꯃꯥꯅꯅꯦ ꯄꯤꯗ꯭ꯔꯁꯨ ꯑꯩ ꯊꯃꯣꯏꯁꯦ ꯄꯦꯟꯈ꯭ꯔꯦ꯫ ꯑꯗꯨꯅ ꯉꯥꯡꯕꯤꯅꯤꯡꯉꯥꯏ ꯃꯤ ꯑꯝꯇ ꯂꯩꯇꯦ꯫ ꯄꯤꯅꯤꯡꯉꯥꯏ ꯃꯤꯁꯦ ꯂꯩꯇꯦ꯫ ꯇꯥꯏꯕꯪꯄꯥꯟꯗ ꯀꯅꯥꯝꯇ ꯑꯩꯉꯣꯟꯗ ꯁꯤꯛꯀꯤ ꯃꯇꯦꯡ ꯇꯧꯗꯦ꯫ ꯍꯣꯏ, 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 ꯏꯕꯣꯛ, ꯑꯩꯈꯣꯏ ꯂꯥꯛꯑꯦ, ꯑꯩꯈꯣꯏ ꯂꯥꯛꯑꯦ꯫ ꯄꯥꯏꯔꯣꯁꯤꯅ꯫ ꯏꯕꯣꯛ, ꯁꯦ꯫ ꯏꯕꯣꯛ, ꯂꯨꯄꯥ 500ꯁꯦ ꯄꯥꯏꯁꯜꯂꯨ꯫ ꯈꯔꯁꯨ ꯇꯧꯔꯦ꯫ ꯄꯥꯏ, ꯄꯥꯏ, ꯄꯥꯏ꯫ ꯏꯕꯣꯛ, ꯏꯕꯣꯛꯅ ꯍꯦꯟꯅ ꯄꯤꯖꯔꯤꯃꯤꯀꯣ꯫ ꯑꯩꯈꯣꯏ ꯌꯥꯝ ꯌꯥꯡꯅꯁꯨ ꯂꯥꯛꯑꯅꯤ, ꯏꯕꯣꯛꯀꯤ ꯗꯨꯀꯥꯟꯁꯨ ꯁꯥꯕꯤꯔꯅꯤ, ꯑꯗꯩꯗꯤ ꯏꯕꯣꯛꯀꯤ ꯃꯊꯧ ꯇꯥꯕ ꯗꯨꯀꯥꯟꯗ ꯆꯪꯒꯗꯕ ꯄꯣꯠ ꯄꯨꯝꯅꯃꯛꯁꯨ ꯍꯥꯞꯆꯤꯟꯕꯤꯔꯅꯤꯀꯣ, ꯏꯕꯣꯛ꯫ ꯍꯣꯏ꯫ ꯃꯌꯥꯝ ꯍꯧꯖꯤꯛ ꯌꯧꯔꯦ ꯏꯕꯣꯛꯀꯤ ꯗꯨꯀꯥꯟꯁꯤ ꯌꯦꯡꯕꯤꯌꯨ꯫ ꯍꯧꯖꯤꯛ ꯃꯤꯁꯨ ꯊꯕꯛ ꯁꯨꯅꯕꯒꯤ ꯂꯥꯛꯑꯝꯃꯦ꯫ ꯑꯗꯣ ꯍꯧꯖꯤꯛ ꯋꯥ ꯂꯧꯔꯒ, ꯃꯣꯏ ꯁꯥꯟꯅꯕꯒꯤ ꯑꯦꯔꯤꯌꯥꯗꯨꯗꯤ ꯈꯪꯉꯤꯅ ꯗꯗꯥ? ꯁꯤꯒꯅꯤ꯫ ꯑꯦꯔꯤꯌꯥꯁꯦ꯫ ꯑꯁꯤꯒ ꯌꯨꯝꯕꯤ ꯑꯃ꯫ ꯌꯨꯝꯕꯤ ꯑꯃ, ꯁꯤ ꯑꯃ꯫ ꯑꯁꯤꯒ ꯌꯨꯝꯕꯤ ꯑꯃ꯫ ꯏꯕꯣꯛ꯫ ꯑꯗꯩꯗꯤ ꯑꯁꯤꯒ ꯑꯃ꯫ ꯑꯁꯤꯒ ꯑꯃ꯫ তিনটা এরকম হয়। তুই নাখা না, তাদের আছে। এমনি। আর অন্য থোড়া একটা টিন দিব। সময় টিন তেতরা। মানে ꯏꯕꯣꯛ ꯅꯥꯏ ꯃꯤ ꯁꯨꯃꯥꯏꯅ ꯇꯤꯟ ꯑꯃꯨꯛꯀ ꯈꯤꯇꯪ ꯈꯤꯇꯪ ꯃꯃꯥꯡꯗ ꯇꯥꯕꯗꯣ꯫ ꯈꯤꯇꯪ ꯈꯤꯇꯪ꯫ ꯇꯤꯟ ꯑꯃꯅꯦ, ꯇꯤꯟ ꯑꯃ ꯁꯨꯃꯥꯏꯅ ꯐꯩꯗꯣꯛꯅ ꯊꯝꯃꯁꯨ ꯌꯥꯏꯑꯕ꯫ ꯐꯔꯦ, ꯐꯔꯦ, ꯁꯨꯃꯥꯏꯅ ꯇꯧꯔꯁꯤꯀꯣ꯫ ꯌꯥꯏ, ꯌꯥꯏ, ꯌꯥꯏ꯫ ꯑꯗꯨꯗꯤ ꯋꯥꯁꯦ ꯀꯥꯏꯗ ꯐꯪꯉꯤꯕ? ꯅꯈꯣꯏꯗꯒꯤ ꯂꯧꯗꯣꯏꯅꯤ꯫ ꯂꯧꯔꯁꯤ꯫ ꯃꯌꯥꯝꯁꯦ ꯏꯕꯣꯛꯍꯣꯏꯒꯤ ꯌꯨꯝꯗꯨꯅꯤꯁꯦ꯫ ꯁꯤꯒꯅꯤ ꯏꯕꯣꯛꯅ ꯊꯣꯡꯅ ꯆꯥꯔꯤꯁꯦ꯫ ꯏꯕꯣꯛꯍꯣꯏꯒꯤ ꯒ꯭ꯌꯥꯁ ꯁꯤꯂꯤꯟꯗꯔꯒ ꯂꯩꯇ꯭ꯔꯣ? ꯂꯩꯇꯦ꯫ ꯂꯩꯇꯦ? ꯑꯁ, ꯃꯌꯥꯝ ꯌꯦꯡꯕꯤꯌꯨ, ꯏꯕꯣꯛꯁꯤ ꯌꯥꯝ ꯋꯥꯅ ꯂꯩꯔꯝꯃꯦ꯫ ꯌꯦꯡꯕꯤꯌꯨ꯫ ꯑꯁꯤꯒ ꯊꯣꯡꯉꯤ꯫ ꯁꯤꯅ ꯏꯕꯣꯛꯍꯣꯏꯒꯤ ꯌꯨꯝ ꯃꯅꯨꯡꯂꯥ? ꯃꯌꯥꯝ ꯏꯕꯣꯛꯀꯤ ꯌꯨꯝ ꯃꯅꯨꯡꯒꯁꯦ ꯌꯦꯡꯕꯤꯌꯨ꯫ ꯏꯕꯣꯛꯁꯦ ꯀꯅꯥꯁꯨ ꯃꯇꯦꯡ ꯄꯥꯡꯕꯤꯅꯕ ꯂꯩꯇꯅ ꯌꯥꯝ ꯋꯥꯅ ꯂꯩꯔꯝꯕꯅꯤ ꯃꯌꯥꯝ꯫ ꯑꯗꯨꯕꯨ ꯑꯩꯈꯣꯏ ꯐꯪꯅꯕꯁꯦ ꯏꯁꯣꯔꯒꯤ ꯊꯧꯖꯥꯜꯅꯤ꯫ ꯀꯣ ꯏꯕꯣꯛ? ꯆꯨꯝꯃꯤ, ꯆꯨꯝꯃꯤ꯫ ꯏꯕꯣꯛꯀꯤ ꯌꯨꯝꯗ ꯍꯧꯖꯤꯛ ꯂꯩꯔꯤꯁꯦ ꯃꯤ ꯑꯍꯨꯝꯅꯤꯀꯣ? ꯃꯤ ꯑꯍꯨꯝꯅꯤ꯫ ꯏꯕꯣꯛꯀ ꯏꯕꯣꯛꯀꯤ ꯏꯁꯨ ꯅꯨꯄꯥ ꯑꯍꯟ ꯑꯃꯒ ꯏꯁꯨ ꯅꯨꯄꯤ ꯑꯃꯒ꯫ ꯏꯁꯨ ꯅꯨꯄꯤ ꯑꯃꯒ꯫ ꯑꯣ꯫ ꯌꯥꯝ ꯅꯨꯡꯁꯤ ꯏꯕꯣꯛ ꯇꯧꯔꯤꯁꯦ꯫ ꯌꯥꯝ ꯃꯇꯥ ꯆꯥꯏ꯫ ꯃꯇꯥ ꯆꯥꯏ꯫ আচ্ছা, তোমরা দুজন কাটো, আমি ওদিকে বাঁশ কাটি আবার। ꯃꯌꯥꯝ ꯋꯥꯁꯦ ꯂꯧꯔꯦ꯫ ꯌꯦꯡꯕꯤꯌꯨ, ꯋꯥꯁꯦ ꯃꯥꯒꯤ ꯁꯥꯏꯖꯁꯨ ꯆꯥꯎꯋꯤ꯫ ꯃꯌꯥꯝ, ꯋꯥꯁꯦ ꯑꯃꯗ ꯂꯨꯄꯥ 26 ꯍꯥꯏ ꯃꯌꯥꯝ꯫ ꯋꯥ 60 ꯆꯪꯒꯅꯤ ꯍꯥꯏꯕꯅꯤ꯫ ꯑꯗꯣ ꯃꯌꯥꯝ ꯂꯨꯄꯥ 25ꯗ ꯉꯥꯡꯅꯔꯦ, ꯂꯨꯄꯥ 1 ꯇꯥꯎ ꯍꯥꯏꯅꯀꯣ ꯃꯌꯥꯝ꯫ ꯑꯗꯣ ꯁꯦ ꯋꯥꯁꯦ ꯃꯣꯏ ꯍꯣꯡꯒꯠꯅꯕꯒꯤ, ꯋꯥ 60 ꯍꯣꯡꯒꯠꯄꯒꯤꯁꯨ ꯂꯨꯄꯥ 60 ꯚꯔꯥꯅꯤ꯫ ꯑꯗꯨꯗꯤ ꯒꯥꯔꯤꯁꯤꯅ ꯃꯌꯥꯝ ꯂꯨꯄꯥ 350 ꯍꯥꯏꯕꯗꯒꯤ ꯂꯨꯄꯥ 300ꯗ ꯉꯥꯡꯅꯔꯛꯄꯅꯤ꯫ ꯑꯃꯔꯥꯘꯥꯠꯇꯅꯤ ꯃꯌꯥꯝ, ꯊꯣꯡꯒꯤ ꯁꯣꯝ ꯋꯥꯡꯗ꯫ ꯁꯤꯒ ꯂꯣꯗ ꯇꯧꯍꯜꯂꯒꯦ, ꯑꯗꯨꯒ ꯃꯊꯛꯇꯅ ꯋꯥ ꯍꯥꯞꯄꯒꯦ, ꯃꯈꯥꯗꯅ ꯑꯩꯈꯣꯏꯒꯤ ꯇꯤꯟꯗꯣ ꯃꯌꯥꯝ꯫ ꯇꯤꯟꯗꯣ ꯀꯩꯅꯣꯒꯤ ꯅꯣꯏ ꯐꯨꯇꯤꯒꯤ ꯇꯤꯟꯗꯣ ꯄꯤꯁ ꯇꯔꯨꯛ, ꯑꯗꯩꯗꯤ ꯁꯨꯠꯂꯤ ꯃꯣꯏꯅ ꯍꯥꯏꯔꯛꯄꯁꯦ ꯀꯦꯖꯤ 1, ꯑꯗꯩ ꯇꯥꯔ ꯑꯆꯧꯕꯗꯣ ꯃꯀꯣꯟꯗꯣ ꯀꯦꯖꯤ 1 ꯍꯥꯏ ꯃꯌꯥꯝ꯫ ꯇꯤꯟꯁꯦ ꯅꯣꯏ ꯐꯨꯇꯤ, ꯐꯨꯠ 9 ꯁꯥꯡꯕ, ꯑꯗꯨꯒ 25 mmꯅꯤ ꯃꯌꯥꯝꯀꯣ꯫ 25 mmꯁꯦ, ꯇꯤꯟꯁꯦ ꯇꯔꯨꯛꯇ ꯃꯌꯥꯝ ꯃꯥꯅ ꯍꯥꯏꯁꯦ 2400 ꯍꯥꯏꯕꯀꯣ꯫ ꯇꯤꯟ ꯇꯔꯨꯛꯁꯦ ꯂꯧꯔꯦ, ꯂꯧꯔꯦ ꯍꯥꯏꯗꯤ ꯃꯌꯥꯝ ꯍꯥꯏꯅꯔꯦ꯫ ꯑꯗꯨꯗꯒꯤꯗꯤ ꯇꯥꯔ ꯑꯆꯧꯕꯁꯦ ꯀꯦꯖꯤ 1ꯒ, ꯁꯨꯠꯂꯤ ꯀꯦꯖꯤ 1ꯒꯁꯨ ꯂꯧꯔꯦ ꯃꯌꯥꯝ꯫ ꯄꯨꯟꯅ ꯀꯌꯥ ꯑꯣꯏꯔꯦ? আচ্ছা দাদা, আমারটা কত হয়েছে? সব মিলাইয়া? আপনার হয়েছে 2729 টাকা। 2700? 29। ꯃꯌꯥꯝ, ꯏꯕꯣꯍꯣꯏꯒꯤ ꯆꯦꯡ ꯂꯩꯔꯝꯗꯦ, ꯑꯗꯨꯅ ꯆꯦꯡ ꯈꯔ ꯂꯧꯕꯤꯔꯦ ꯃꯌꯥꯝꯁꯦ꯫ ꯃꯌꯥꯝ ꯊꯕꯛꯁꯦ ꯌꯥꯝ ꯀꯟꯅ ꯁꯨꯔꯤ꯫ ꯋꯥꯁꯦ ꯂꯧꯔꯦ, ꯋꯥ 60ꯅꯤ꯫ ꯑꯗꯣ ꯁꯤꯅ ꯃꯈꯣꯡꯒꯤ ꯃꯊꯛꯀꯤ ꯍꯥꯞꯅꯕꯒꯤ ꯁꯩꯅꯤꯕꯤ ꯋꯥ ꯑꯀꯟꯕꯗꯨꯅꯤ꯫ ꯁꯣꯝꯗ ꯃꯌꯥꯝ ꯏꯕꯣꯛꯀꯤ ꯗꯨꯀꯥꯟ ꯁꯥꯕ ꯍꯧꯔꯦ꯫ ꯃꯥꯒꯤ ꯐ꯭ꯔꯦꯝꯁꯦ ꯌꯦꯡꯕꯤꯌꯨ, ꯁ꯭ꯇ꯭ꯔꯛꯆꯔꯁꯦ ꯄꯨꯟꯕ ꯈꯣꯠꯄꯗꯤ ꯂꯣꯏꯔꯦ ꯃꯌꯥꯝ꯫ ꯃꯊꯛꯀꯤ ꯇꯤꯟ ꯂꯥꯛꯀꯅꯤ꯫ ꯍꯧꯖꯤꯛ ꯇꯤꯟ ꯀꯨꯞꯇꯣꯏꯅꯤ꯫ ꯑꯗꯒꯤ ꯁꯤꯒ ꯀꯩꯅꯣ ꯂꯥꯛꯀꯅꯤ, ꯑꯩꯈꯣꯏꯒꯤ ꯐꯣꯞ ꯇꯧꯔꯒ ꯃꯌꯥꯝ ꯐꯣꯞ ꯑꯅꯤꯅ ꯇꯧꯕꯗꯣ, ꯍꯥꯔꯒ ꯇꯧꯕꯗꯣ ꯌꯥꯝ ꯀꯟꯅ ꯁꯨꯔꯤ꯫ ꯃꯥꯏ ꯃꯣꯕꯥꯏꯜ ꯀꯥꯞꯄꯁꯤꯅꯅꯦ ꯑꯩ ꯋꯥ ꯉꯥꯡꯉꯦ꯫ ꯁꯤꯅꯤ ꯃꯌꯥꯝꯁꯦ, ꯑꯦꯔꯤꯌꯥꯁꯦ꯫ ꯁꯤ ꯃꯅꯥꯛꯇ ꯏꯕꯣꯛꯀꯤ ꯍꯥꯟꯅꯒꯤ ꯗꯨꯀꯥꯟꯗꯨꯅꯤ꯫ ꯃꯌꯥꯝ ꯌꯥꯝ ꯐꯖꯅ ꯁꯥꯔꯦ, ꯏꯌꯥꯝꯕꯁꯤꯒ ꯏꯅꯥꯎꯁꯤꯒ꯫ ꯑꯗꯣ ꯉꯁꯤꯒꯤ ꯑꯣꯏꯅ ꯇꯥꯗꯣ, ꯂꯨꯄꯥ 1000ꯒ ꯄꯤꯔꯝꯒꯦ ꯉꯁꯤꯒꯤ꯫ ꯍꯣꯏ, ꯍꯣꯏ꯫ ꯈꯪꯕ? ꯍꯣꯏ, ꯍꯣꯏ꯫ ꯑꯗꯨꯝ ꯏꯅꯥꯎꯗ ꯑꯗꯨꯝ ꯄꯤꯔꯝꯃꯣꯔꯥ, ꯇꯥꯗꯣꯗ ꯄꯤꯌꯨꯔꯥ? ꯑꯗꯨ ꯏꯆꯦꯗ ꯄꯤꯔꯝꯃꯣ꯫ ꯏꯆꯦ, ꯀꯩꯅꯣ, ꯏꯅꯦꯗ, ꯏꯕꯣꯛꯇ, ꯏꯕꯣꯛꯇ꯫ ꯏꯕꯣꯛ, ꯃꯣꯏ ꯉꯁꯤ ꯂꯣꯏꯔꯒꯅꯦ, ꯂꯨꯄꯥ 1000 ꯃꯣꯏꯗ ꯄꯤꯕꯤꯔꯣ, ꯈꯪꯕ? ꯑꯗꯒꯤ ꯍꯌꯦꯡ ꯂꯣꯏꯕ ꯃꯇꯝꯗ ꯂꯣꯏꯅ ꯄꯤꯕꯤꯒꯦ꯫ ꯁꯣꯝꯗ, ꯁꯣꯝꯗ, ꯁꯣꯝꯗ꯫ ꯃꯌꯥꯝ ꯌꯥꯝ ꯐꯖꯅ ꯁꯦꯝꯈ꯭ꯔꯦ꯫ ꯅꯣꯡꯁꯨ ꯂꯥꯛꯏ, ꯆꯨꯕꯁꯨ ꯌꯥꯏ ꯅꯣꯡꯁꯦ꯫ ꯃꯌꯥꯝ, ꯏꯕꯣꯛꯀꯤ ꯗꯨꯀꯥꯟꯁꯦ ꯇꯤꯟꯁꯦ ꯈꯥꯕ ꯍꯧꯔꯛꯏ꯫ ꯇꯤꯟꯁꯦ ꯈꯟꯈ꯭ꯔꯦ ꯃꯌꯥꯝ꯫ ꯑꯗꯩꯗꯤ ꯃꯇꯥꯏ ꯃꯇꯥꯏꯒ ꯃꯈꯥꯒꯤꯁꯤꯒ, ꯑꯗꯩꯗꯤ ꯊꯣꯡ ꯄꯥꯜꯂꯛꯀꯅꯤ꯫ ꯁꯤꯅꯤ ꯃꯌꯥꯝ꯫ ꯃꯌꯥꯝ, ꯏꯕꯣꯛꯀꯤ ꯗꯨꯀꯥꯟ ꯁꯥꯕꯁꯦ ꯂꯣꯏꯔꯦ꯫ ꯃꯌꯥꯝ, ꯗꯨꯀꯥꯟꯁꯦ ꯌꯥꯝ ꯐꯖꯅ ꯁꯥꯈ꯭ꯔꯦ꯫ ꯑꯁꯤꯅ ꯍꯥꯟꯅꯒꯤ ꯏꯕꯣꯛꯀꯤ ꯗꯨꯀꯥꯟꯗꯨꯅꯤ꯫ ꯃꯌꯥꯝ ꯌꯥꯝ ꯐꯖꯅ ꯌꯦꯡꯕꯤꯌꯨꯁꯦ꯫ ꯍꯌꯦꯡꯗꯒꯤ ꯁꯤꯒ ꯏꯕꯣꯛ ꯐꯝꯕ ꯍꯧꯔꯅꯤ꯫ ꯗꯨꯀꯥꯟꯁꯤꯒ ꯄ꯭ꯂꯥꯁꯇꯤꯛꯀꯤ ꯆꯤꯌꯥꯔ ꯑꯃꯈꯛꯇꯪꯒ ꯄꯤꯌꯨ ꯍꯥꯏꯅ ꯏꯕꯣꯛꯅ ꯍꯥꯏꯔꯤ꯫ ꯑꯗꯒꯤ ꯃꯌꯥꯝ, ꯒ꯭ꯌꯥꯁ ꯁꯤꯂꯤꯟꯗꯔ ꯑꯃꯁꯨ ꯄꯤꯌꯨ ꯍꯥꯏꯅ ꯍꯥꯏ ꯏꯕꯣꯛꯅ꯫ ꯒ꯭ꯌꯥꯁ ꯁꯤꯂꯤꯟꯗꯔꯁꯦ ꯌꯦꯡꯒꯦ, ꯅ꯭ꯌꯨ ꯀꯅꯦꯛꯁꯟ ꯇꯧꯕꯁꯦ꯫ ꯑꯃꯟꯕꯒ ꯁꯤꯂꯤꯟꯗꯔꯒ ꯂꯩꯔꯒꯁꯨ ꯑꯗꯨꯝ ꯌꯦꯡꯖꯒꯦ ꯃꯌꯥꯝ, ꯅꯠꯇ꯭ꯔꯒ ꯅ꯭ꯌꯨ ꯀꯅꯦꯛꯁꯟ ꯑꯣꯏꯅ ꯇꯧꯕꯤꯔꯒꯦ꯫ ꯃꯌꯥꯝ, ꯐꯣꯞꯁꯦ ꯌꯥꯝ ꯀꯟꯅ ꯈꯥꯕ ꯐꯣꯞꯅꯤ, ꯌꯦꯡꯕꯤꯌꯨꯁꯦ꯫ ꯀꯨꯏꯅ ꯂꯣꯡ ꯂꯥꯁꯇꯤꯡ ꯑꯣꯏꯔꯅꯤ꯫ ꯃꯌꯥꯝꯁꯦ ꯃꯊꯛꯇ ꯑꯗꯨꯝ ꯅꯦꯠꯄ ꯌꯥꯔꯦ꯫ ꯍꯥꯏꯐꯦꯠ ꯆꯥꯎꯕ, ꯑꯦꯔꯤꯌꯥꯁꯨ ꯍꯥꯏꯐꯦꯠ ꯆꯥꯎꯋꯤ ꯃꯌꯥꯝ ꯗꯨꯀꯥꯟꯁꯤꯒꯤꯀꯣ꯫ ꯑꯗꯨꯒ ꯁꯤꯒ ꯑꯩꯈꯣꯏꯒꯤ ꯂꯩꯕꯥꯛ ꯁꯟꯊꯤꯒ ꯌꯥꯅꯔꯒ ꯇꯩꯁꯟꯈ꯭ꯔꯒꯗꯤ ꯌꯥꯝ ꯐꯖꯔꯅꯤ꯫ ꯑꯗꯣ ꯃꯌꯥꯝ, ꯍꯧꯖꯤꯛꯇꯁꯨ ꯃꯃꯥꯡꯗ ꯁꯤꯒ ꯇꯤꯟꯁꯦ, ꯁꯤꯒ ꯇꯤꯟ ꯈꯥꯔꯤꯁꯦ ꯑꯃ ꯋꯥꯠꯇꯅ ꯑꯃꯔꯒꯥꯠꯇꯒꯤ ꯆꯠꯂꯒ ꯁ꯭ꯀꯨꯇꯤꯗ ꯆꯠꯂꯒ ꯑꯃ ꯂꯧꯔꯦ꯫ ꯃꯌꯥꯝꯁꯦ ꯅꯣꯡ ꯇꯥꯔꯒꯁꯨꯀꯣ, ꯅꯣꯡ ꯆꯪꯉꯔꯣꯏ ꯇꯧꯔꯒ ꯌꯥꯝ ꯐꯖꯔꯦ꯫ ꯃꯌꯥꯝ ꯌꯦꯡꯕꯤꯌꯨ, ꯆꯦꯡꯁꯦ ꯑꯩꯈꯣꯏꯒꯤ ꯏꯁꯥꯒꯤ ꯆꯥꯅꯕ ꯆꯦꯡꯗꯨꯅꯤ ꯃꯌꯥꯝ, ꯑꯩꯈꯣꯏꯒꯤ ꯂꯧꯕꯨꯛꯇꯒꯤ ꯑꯩꯈꯣꯏ ꯏꯁꯥꯒꯤ ꯆꯦꯡꯅꯤ ꯃꯌꯥꯝ꯫ ꯆꯦꯡꯁꯦ ꯀꯦꯖꯤ 20ꯈꯛ ꯏꯕꯣꯛ ꯍꯣꯏꯗ ꯄꯤꯕꯤꯒꯦ ꯍꯥꯏꯗꯨꯅ ꯃꯌꯥꯝ, ꯑꯩꯈꯣꯏ ꯌꯨꯝꯗꯒꯤ ꯈꯥꯏꯔꯦ꯫ ꯑꯗꯣ ꯑꯩꯈꯣꯏ ꯏꯕꯣꯛꯇꯣ, ꯏꯕꯣꯛꯍꯣꯏꯒꯤ ꯌꯨꯝꯗꯣ ꯃꯌꯥꯝ ꯁꯔꯀꯥꯔꯗꯒꯤ ꯆꯦꯡ ꯅꯨꯡ ꯑꯃꯠꯇ ꯐꯪꯗꯦ ꯍꯥꯏꯗꯨꯅ ꯍꯥꯏꯕꯅꯤ꯫ ꯑꯗꯨꯅ ꯀꯦꯖꯤ 20ꯈꯛ ꯃꯌꯥꯝ ꯑꯣꯟꯕꯤꯔꯦ꯫ ꯏꯕꯣꯛ ꯍꯣꯏꯗ ꯍꯧꯖꯤꯛ ꯆꯠꯂꯅꯤ꯫ ꯑꯣꯜꯂꯒ ꯑꯩꯒ ꯑꯩ ꯅꯨꯄꯤꯅ ꯑꯣꯜꯂ ꯄꯨꯔꯛꯑꯕꯅꯤ꯫ ꯀꯥꯏ ꯊꯝꯃꯨꯅꯣ? ꯅꯪ ꯊꯝꯃꯨ, ꯁꯤꯗ ꯊꯝꯃꯨ꯫ ꯗꯨꯀꯥꯟꯁꯦ ꯉꯁꯤꯗꯤ ꯄꯨꯡꯂꯣꯏ ꯂꯣꯏꯁꯤꯜꯂꯁꯤ ꯍꯥꯏꯅ꯫ ꯍꯣꯏ꯫ ꯃꯌꯥꯝꯁꯦ ꯍꯣꯜꯁꯦꯜꯒꯤ ꯗꯨꯀꯥꯟꯅꯤ, ꯃꯩꯇꯩꯒꯤ ꯗꯨꯀꯥꯟꯅꯤ꯫ ꯁꯤꯗꯒꯤ ꯏꯕꯣꯛꯀꯤ ꯗꯨꯀꯥꯟꯗꯨꯗ ꯑꯗꯨꯝ ꯑꯉꯥꯡꯁꯤꯡ ꯆꯥꯅꯕꯒꯤ ꯑꯆꯥꯄꯣꯠ ꯑꯣꯏꯅ ꯄꯣꯠ ꯈꯔꯇꯪ ꯂꯧꯕꯤꯒꯦ ꯃꯌꯥꯝ꯫ ꯑꯉꯥꯡꯒꯤ ꯂꯦꯁꯀꯨꯝꯕ, ꯆꯤꯞꯁꯀꯨꯝꯕ, ꯇꯟꯒꯨꯝꯕ꯫ পপকৰ্ণ না? পপকৰ্ণ পাউডাৰ এক পেকেট। ꯄ꯭ꯂꯥꯁꯇꯤꯛ ꯕꯤꯁꯀꯨꯠꯁꯨ ꯂꯥꯛꯆꯅꯤ, ꯄ꯭ꯂꯥꯁꯇꯤꯛ ꯕꯤꯁꯀꯨꯠꯁꯨ꯫ ꯇꯥꯏꯒꯔꯅ কেইটা 5 কেজি? Plastic biscuit. ꯃꯌꯥꯝ ꯌꯦꯡꯕꯤꯌꯨ, ꯁꯤꯒꯤ ꯑꯆꯥꯄꯣꯠꯁꯤꯡꯁꯦ ꯂꯧꯕꯤꯔꯦ꯫ ꯑꯩꯈꯣꯏ ꯁꯨꯅ ꯑꯉꯥꯡꯅ ꯄꯥꯝꯕ ꯄꯣꯠ ꯉꯥꯛꯇꯅꯤ꯫ ꯄꯣꯞꯀꯣꯔꯟ, ꯂꯦꯁ, ꯑꯗꯩ ꯁꯤꯒ ꯀꯨꯔꯀꯨꯔꯦ, ꯃꯌꯥꯝ ꯇꯟ ꯕꯤꯁꯀꯨꯠꯁꯨ ꯂꯧꯕꯤꯔꯦ, ꯕꯤꯁꯀꯨꯠꯁꯦ꯫ ꯁꯤꯅꯤ꯫ ꯁꯤ ꯇꯟꯁꯤꯁꯨ ꯌꯥꯎꯔꯦ ꯃꯌꯥꯝ, ꯕꯤꯁꯀꯨꯠꯀꯤ꯫ ꯄꯣꯠ ꯆꯩꯁꯤꯡꯁꯦ ꯃꯅꯤꯡꯗ ꯂꯣꯏꯅ ꯍꯥꯞꯄꯦ꯫ ꯇꯥꯇꯣꯟ ꯑꯩꯒꯤ, ꯑꯩꯈꯣꯏ ꯂꯥꯏꯁ꯭ꯔꯝ ꯂꯩꯔꯛꯀꯤ ꯑꯩꯈꯣꯏ ꯏꯌꯥꯝꯕ ꯇꯥꯇꯣꯟ ꯔꯅꯕꯤꯔ, ꯃꯥꯒꯤ ꯃꯃꯤꯡ ꯔꯅꯕꯤꯔ ꯀꯧꯏ ꯃꯌꯥꯝ꯫ ꯇꯥꯇꯣꯟꯁꯤꯅ ꯑꯩꯅ ꯇꯧꯖꯔꯤꯁꯦ ꯎꯕ ꯃꯇꯝꯗ ꯃꯥꯅꯁꯨ ꯌꯥꯝꯅ ꯊꯥꯒꯠꯄꯤ ꯑꯃꯁꯨꯡ ꯏꯕꯣꯛꯇꯨꯒꯤ ꯃꯇꯦꯡ ꯈꯤꯇꯪ ꯄꯥꯡꯒꯦ ꯍꯥꯏꯗꯨꯅ ꯇꯥꯇꯣꯟꯅ ꯂꯧꯕꯤꯕꯅꯤ ꯄꯨꯝꯅꯃꯛꯁꯦ꯫ ꯂꯨꯄꯥ 3000ꯒꯤ ꯄꯣꯠꯅꯤ ꯃꯌꯥꯝ ꯂꯧꯔꯤꯁꯦ꯫ ꯌꯥꯝ ꯊꯥꯒꯠꯂꯤ ꯏꯁꯣꯔꯕꯨ, ꯏꯁꯣꯔꯅ ꯉꯝꯍꯟꯕꯤ꯫ ꯃꯌꯥꯝ, ꯏꯕꯣꯛꯀꯤ ꯄꯣꯠ ꯆꯩꯁꯦ ꯊꯥꯡꯖꯕ ꯍꯧꯔꯒꯦ꯫ ꯐ꯭ꯔꯦꯝꯗꯣ꯫ ꯃꯌꯥꯝ, ꯏꯕꯣꯛꯇꯨꯅ ꯃꯥꯒꯤ ꯗꯨꯀꯥꯟꯒꯤ ꯃꯃꯥꯡꯗ ꯄꯣꯠ ꯆꯩ ꯊꯝꯅꯕꯒꯤꯗꯃꯛꯇ ꯄ꯭ꯂꯥꯁꯇꯤꯛꯀꯤ ꯇꯦꯕꯜ ꯑꯃꯈꯛꯇꯪ ꯂꯩꯕꯤꯌꯨ ꯍꯥꯏꯗꯨꯅ ꯍꯥꯏꯔꯛꯏ꯫ ꯃꯌꯥꯝ, ꯇꯦꯕꯜꯁꯦ ꯁꯤꯒ ꯌꯦꯡꯖꯒꯦ꯫ ꯄ꯭ꯂꯥꯁꯇꯤꯛꯀꯤ ꯇꯦꯕꯜꯗꯣ ꯄꯣꯠ ꯆꯩ ꯊꯝꯅꯕ ꯑꯃꯈꯛꯇꯪ ꯂꯩꯒꯦ ꯍꯥꯏꯗꯨꯅ ꯂꯥꯛꯆꯕꯅꯤ, ꯏꯆꯥꯅꯨꯄꯥ ꯑꯍꯟꯒ ꯑꯩꯒ꯫ ꯀꯌꯥ? ꯆꯥꯎꯔꯦ ꯇꯦꯕꯜꯁꯦ꯫ ꯑꯠꯆꯥ꯫ দাম কত হইব দাদা? 1200 টাকা। হ্যাঁ? 1200। ꯃꯃꯥ ꯃꯌꯥꯝ, 1200꯫ ꯂꯨꯄꯥ 1000ꯗ ꯌꯥꯅꯔꯦ꯫ ꯂꯩꯕꯤꯔꯒꯦ ꯃꯌꯥꯝ ꯏꯕꯣꯛꯇꯨꯒꯤꯗꯣ꯫ ꯃꯌꯥꯝ, ꯏꯕꯣꯛꯀꯤ ꯗꯨꯀꯥꯟꯁꯦ ꯂꯣꯏꯔꯦ꯫ ꯌꯦꯡꯕꯤꯌꯨ ꯃꯌꯥꯝꯁꯦ꯫ ꯁꯦꯝꯕ ꯂꯣꯏꯔꯦ꯫ ꯄꯣꯠ ꯂꯩꯕꯁꯨ ꯍꯧꯈ꯭ꯔꯦ꯫ ꯁꯤꯅꯤ ꯃꯌꯥꯝ, ꯏꯁꯣꯔꯒꯤ ꯊꯧꯖꯥꯜꯗꯒꯤ ꯁꯤꯗꯤ ꯉꯝꯍꯟꯕꯤꯔꯦ꯫ ꯁꯤ ꯑꯣꯏꯔꯗꯤ ꯃꯌꯥꯝ ꯍꯧꯖꯤꯛ ꯅꯣꯡ ꯂꯥꯛꯑꯁꯨ ꯌꯥꯔꯦ, ꯃꯅꯨꯡꯁꯤꯗ ꯑꯗꯨꯝ꯫ ꯑꯗꯩ ꯃꯇꯥꯏ ꯃꯇꯥꯏꯁꯦ ꯐꯖꯅ ꯁꯟꯊꯤꯒ ꯑꯩꯈꯣꯏꯒꯤ ꯂꯩꯕꯥꯛꯀ ꯇꯧꯅ ꯇꯩꯁꯟꯈꯤꯕꯗ ꯅꯣꯡꯁꯨ ꯑꯝꯇ ꯆꯪꯉꯔꯣꯏ꯫ ꯊꯥꯒꯠꯆꯔꯤ ꯃꯌꯥꯝꯅ ꯃꯇꯦꯡ ꯄꯥꯡꯕꯤꯔꯛꯈꯤꯕ ꯏꯆꯤꯜ ꯏꯅꯥꯎ ꯏꯆꯦ ꯏꯆꯜꯁꯤꯡꯕꯨ꯫ ꯏꯕꯣꯛ, ꯏꯕꯣꯛꯀꯤ ꯗꯨꯀꯥꯟꯁꯦ ꯂꯣꯏꯔꯦꯀꯣ? ꯁꯦꯝꯕꯁꯦ? ꯂꯣꯏꯔꯦ꯫ ꯏꯁꯣꯔꯒꯤ ꯊꯧꯖꯥꯜꯗꯒꯤ ꯑꯩꯈꯣꯏ ꯃꯄꯨꯡ ꯐꯥꯅ ꯉꯝꯍꯟꯕꯤꯔꯦ꯫ ꯑꯗꯨꯅꯤ꯫ ꯏꯕꯣꯛ, ꯑꯩꯈꯣꯏꯅ ꯇꯧꯖꯔꯤꯁꯦ ꯏꯕꯣꯛꯅ ꯀꯔꯤ ꯍꯥꯏꯅꯤꯡꯉꯤ? ꯏꯕꯣꯛꯀꯤ ꯊꯃꯣꯏꯗ ꯃꯃꯥꯡꯉꯩꯗ ꯏꯕꯣꯛꯅ ꯐꯤꯒꯤ ꯗꯨꯀꯥꯟ, ꯐꯤꯅ ꯈꯜꯂꯒ ꯐꯝꯃꯝꯕꯗꯣ ꯎꯕꯗ ꯅꯨꯡꯉꯥꯏꯃꯟꯗꯕꯗꯒꯤ ꯑꯩꯈꯣꯏꯁꯨ ꯄꯩꯁꯥ ꯂꯩꯅ ꯇꯧꯕ ꯅꯠꯇꯦ, ꯈꯔ ꯈꯔ ꯈꯥꯏꯅꯔꯒ ꯏꯕꯣꯛꯀꯤ ꯏꯕꯣꯛꯅꯤ ꯍꯥꯏꯅꯀꯣ ꯈꯟꯖꯔꯒ, ꯃꯔꯤ ꯊꯣꯛꯅꯗ꯭ꯔꯒꯁꯨ ꯑꯩꯈꯣꯏ ꯃꯩꯇꯩ ꯏꯆꯥ ꯏꯁꯦꯅꯤ ꯍꯥꯏꯅ ꯈꯟꯖꯕꯅꯤ꯫ ꯏꯕꯣꯛꯅ ꯀꯔꯤ ꯍꯥꯏꯅꯤꯡꯉꯤ? ꯏꯕꯣꯛꯀꯤ ꯊꯃꯣꯏꯗꯒꯤ ꯀꯔꯤ ꯐꯥꯎꯏ? ꯈꯔ ꯐꯣꯡꯗꯣꯛ꯫ ꯑꯩꯗꯤ ꯌꯥꯝ ꯍꯔꯥꯎꯋꯦ꯫ ꯍꯔꯥꯎꯋꯦ, ꯅꯨꯡꯉꯥꯏꯔꯦ꯫ ꯍꯧꯖꯤꯛꯇꯤ ꯅꯣꯡ ꯇꯥꯔꯁꯨ ꯑꯩꯗꯤ ꯆꯦꯜꯂꯔꯣꯏ꯫ ꯑꯗꯨꯗꯒꯤ ꯅꯨꯡꯁꯤꯠ ꯁꯤꯠꯂꯁꯨ ꯈꯔ ꯁꯥꯐꯔꯅꯤ꯫ ꯁꯥꯐꯔꯅꯤ꯫ ꯑꯗꯨꯅ ꯑꯁꯤꯗ ꯑꯣꯏꯔꯗꯤ ꯂꯧꯁꯜꯂꯨꯅꯦ, ꯇꯥꯁꯜꯂꯨꯅꯦ ꯍꯥꯏꯕ꯫ ꯅꯣꯡꯁꯦ ꯂꯥꯛꯑꯦ, ꯆꯣꯠꯂꯅꯤ ꯍꯥꯏꯅ ꯍꯥꯏꯕ꯫ ꯍꯧꯖꯤꯛꯇꯤ ꯑꯗꯨ ꯍꯥꯏꯅꯔꯔꯣꯏꯗꯅ꯫ ꯍꯣꯏ, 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 ꯍꯣꯏ꯫ ꯑꯗꯨꯅ ꯑꯩ ꯍꯧꯖꯤꯛꯇꯤ ꯈꯔ ꯌꯥꯝ ꯅꯨꯡꯉꯥꯏꯔꯦ꯫ ꯍꯣꯏ, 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 ꯍꯣꯏ꯫ ꯑꯗꯨꯅ ꯑꯁꯤꯗ ꯁꯥꯕ ꯉꯝꯗꯗꯅ, ꯅꯤꯡ ꯊꯨꯡꯗꯗꯅ ꯂꯩꯕ꯫ ꯃꯥꯅꯤ, ꯃꯥꯅꯤ꯫ ꯉꯁꯤ ꯏꯁꯨ ꯐꯪꯅꯕꯗꯒꯤ ꯑꯩ ꯌꯥꯝꯅ ꯍꯣꯏ, ꯍꯣꯏ꯫ ꯐꯖꯅ ꯇꯧꯅ ꯁꯥꯗꯅ꯫ ꯍꯣꯏ, ꯍꯣꯏ, ꯏꯕꯣꯛꯀꯤꯅꯦ꯫ ꯑꯁꯤꯒꯤꯁꯤꯅ ꯏꯕꯣꯛ ꯍꯧꯗꯣꯛꯄꯤꯌꯨꯀꯣ꯫ ꯑꯗꯨꯅꯦ, ꯑꯁꯤꯒꯤꯁꯤꯅ ꯍꯧꯒꯠꯄꯤꯌꯨ꯫ ꯑꯗꯣ ꯏꯕꯣꯛꯇ ꯄꯩꯁꯥꯒꯤꯁꯨ ꯃꯇꯦꯡ ꯈꯤꯇꯪ ꯄꯥꯡꯖꯔꯝꯒꯦ꯫ ꯁꯤꯅꯅꯦ ꯏꯕꯣꯛ, ꯃꯣꯏꯒꯤ ꯊꯕꯛ ꯑꯁꯨꯃꯟꯒꯤ ꯉꯔꯥꯡꯒ ꯉꯁꯤꯒꯒꯤ ꯂꯨꯄꯥ 2000꯫ ꯁꯤ ꯄꯤꯔꯦꯀꯣ ꯏꯕꯣꯛ? ꯄꯤꯔꯦ, ꯄꯤꯔꯦ꯫ ꯑꯗꯨꯗꯒꯤ ꯏꯕꯣꯛꯇ ꯁꯤꯅ ꯑꯩꯅ ꯄꯤꯖꯕꯅꯤ, ꯑꯩꯒꯤ ꯃꯥꯏꯀꯩꯗꯒꯤ꯫ ꯁꯤꯅ ꯏꯕꯣꯛꯀꯤꯅꯤꯀꯣ꯫ ꯑꯁꯤꯗꯒꯤ ꯍꯧꯗꯣꯛꯄꯤꯔꯣ꯫ ꯍꯣꯏ, ꯏꯕꯣꯛꯀꯤ ꯗꯨꯀꯥꯟ ꯑꯆꯧꯕ ꯑꯣꯏꯕꯤꯔꯣ꯫ ꯑꯗꯣ ꯑꯁꯤꯅꯁꯨ ꯂꯣꯏꯗ꯭ꯔꯤ꯫ ꯑꯩꯈꯣꯏ ꯄꯤꯔꯛꯈꯤꯅꯤ ꯈꯪꯕ꯭ꯔꯥ? ꯃꯥꯅꯦ, ꯃꯥꯅꯦ꯫ ꯑꯗꯣ ꯏꯕꯣꯛꯀꯤ ꯔꯦꯁꯟ ꯀꯥꯔꯗ ꯍꯥꯏꯕꯗꯣ, ꯑꯗꯨꯁꯨ ꯑꯩꯈꯣꯏ ꯍꯟꯗꯣꯛꯅꯕ ꯀꯟꯅ ꯋꯥꯔꯤ ꯁꯥꯟꯅꯒꯅꯤ꯫ ꯍꯣꯏ, ꯍꯣꯏ꯫ ꯃꯥꯅ ꯌꯥꯗ꯭ꯔꯒꯗꯤ ꯃꯥꯒꯤ 6,000ꯇꯣ ꯄꯤꯔꯒ ꯍꯟꯗꯣꯛꯑꯅꯤ꯫ ꯑꯗꯨꯁꯨ ꯏꯟꯖꯥꯡꯅ ꯏꯕꯣꯛꯇ ꯄꯨ ꯂꯥꯛꯑꯒꯦ꯫ ꯈꯪꯕ꯭ꯔꯥ ꯏꯕꯣꯛ? ꯑꯗꯨꯅꯤ, ꯔꯦꯁꯟ ꯀꯥꯔꯗꯇꯨꯁꯨ ꯐꯪꯉꯁꯨ꯫ ꯅꯠꯇꯦ, ꯑꯩꯅ ꯀꯔꯤꯒꯨꯝꯕ ꯑꯃ ꯇꯧꯖꯕꯁꯨ ꯑꯗꯨ ꯂꯩꯔꯗꯤ ꯉꯝꯖꯩꯗꯅ꯫ ꯉꯝꯖꯩꯗꯅ꯫ ꯑꯗꯨ ꯃꯤꯈꯨꯠꯇ ꯂꯩꯕꯅꯤꯅ ꯉꯝꯗꯕꯗꯣ꯫ ꯍꯣꯏ, ꯍꯣꯏ꯫ ꯑꯗꯨꯅ ꯑꯩꯁꯨ ꯌꯥꯝ ꯀꯟꯅ ꯅꯣꯝꯕꯅꯤ, ꯑꯗꯨꯕꯨ ꯀꯔꯤ ꯇꯧꯅꯤ? ꯑꯋꯥꯕꯅ ꯁꯨꯝ ꯍꯦꯟꯕꯅꯤꯅꯕ꯫ ꯍꯦꯟꯕꯅꯤ, ꯍꯦꯟꯕꯅꯤ꯫ ꯑꯗꯨꯅ ꯑꯩꯁꯦ ꯃꯥꯁꯦ ꯂꯧꯊꯣꯛꯄ ꯉꯝꯗꯗꯅ ꯁꯨꯝ ꯂꯩꯕ꯫ ꯉꯝꯗ꯭ꯔꯦ꯫ ꯍꯣꯏ, ꯏꯕꯣꯛ꯫ ꯏꯕꯣꯛꯅ ꯑꯩꯈꯣꯏꯅ ꯀꯩꯅꯣ ꯇꯧꯔꯤꯁꯦ꯫ ꯃꯥꯅꯤ, ꯃꯥꯅꯤ, ꯇꯧꯔꯤꯕ ꯅꯪꯁꯨ ꯃꯄꯨꯅ ꯍꯦꯟꯅ ꯍꯦꯟꯅ ꯆꯥꯎꯈꯠꯄꯁꯨ ꯑꯣꯏꯁꯅꯨ꯫ ꯍꯣꯏ, ꯍꯣꯏ꯫ ꯅꯥꯗ ꯌꯦꯛꯇꯅ ꯅꯪꯁꯨ ꯃꯇꯦꯡꯁꯨ ꯑꯣꯏꯁꯅꯨ꯫ ꯍꯔꯥꯎ ꯅꯪꯁꯨ ꯊꯕꯛ ꯏꯪꯈꯥꯡ ꯇꯧꯕꯒꯤ ꯃꯇꯦꯡ ꯇꯧꯔꯒ ꯂꯥꯏꯔꯕꯗ ꯌꯦꯡꯉꯤꯁꯦ ꯂꯦꯝꯅ ꯃꯥꯡꯕ ꯅꯠꯇꯦ꯫ ꯃꯥꯅꯤ, ꯃꯥꯅꯤ꯫ ꯑꯣ, ꯁꯤꯅꯤ꯫ ꯑꯩꯈꯣꯏ ꯇꯥꯏꯕꯪ ꯄꯥꯟꯕꯗꯅꯦ, ꯏꯕꯣꯛꯁꯦ ꯇꯥꯎꯑꯣꯕ꯫ ꯙꯔꯃꯗꯤ ꯃꯌꯥꯝ ꯂꯩ꯫ ꯃꯥꯅꯤ꯫ ꯈ꯭ꯋꯥꯏꯗꯒꯤ ꯆꯥꯎꯕ ꯙꯔꯃꯁꯦ ꯅꯨꯡꯁꯤꯕ ꯍꯥꯏꯁꯦ꯫ ꯉꯁꯤ ꯑꯩꯅ ꯏꯕꯣꯛꯀ ꯇꯧꯔꯤꯁꯦ ꯙꯔꯃ ꯍꯥꯏꯗꯨꯅꯤ꯫ ꯙꯔꯃ ꯍꯥꯏꯗꯨꯅꯤ꯫ ꯏꯕꯣꯛ ꯆꯨꯝꯕ꯭ꯔꯥ? ꯑꯩꯅ ꯂꯥꯏ ꯃꯌꯥꯝ ꯅꯤꯡꯉ ꯃꯤ ꯍꯥꯠꯇꯣꯛꯑꯗꯤ ꯐꯨꯔꯗꯤ ꯑꯗꯨ ꯙꯔꯃ ꯅꯠꯇꯦ꯫ ꯅꯠꯇꯦ, ꯅꯠꯇꯦ꯫ ꯑꯗꯨ ꯉꯁꯤ ꯑꯩꯅ ꯏꯕꯣꯛꯇ ꯇꯧꯕꯁꯦ ꯎꯔꯒ ꯑꯇꯩ ꯃꯌꯥꯝꯅꯁꯨ ꯅꯨꯡꯁꯤꯕ ꯍꯦꯟꯅ ꯍꯦꯟꯒꯠꯄ ꯑꯣꯏ꯫ ꯑꯩꯗꯃꯛꯀꯤꯁꯨ ꯃꯌꯥꯝ ꯄꯨꯝꯅꯃꯛ ꯄꯦꯟꯕꯤꯔꯤꯕ, ꯉꯁꯥꯏꯒꯤ ꯑꯩꯅ ꯋꯥꯖꯕꯗꯣ꯫ ꯍꯣꯏ, ꯍꯣꯏ, ꯍꯣꯏ꯫ ꯑꯁꯤ ꯁꯦꯝꯕꯤꯕꯁꯤ ꯀꯥꯕ꯫ ꯅꯉꯣꯟꯗꯁꯨ ꯊꯥꯒꯠꯂꯤꯕ ꯃꯌꯥꯝꯗꯣ ꯅꯪ ꯀꯗꯥꯏꯗ ꯂꯦꯝꯅ ꯃꯥꯡꯅꯤ? ꯃꯌꯥꯝ ꯆꯪꯅ ꯊꯥꯒꯠꯂꯛꯏꯅꯤ ꯃꯥꯁꯦ꯫ ꯙꯔꯃ ꯌꯣꯛꯄꯗꯅꯤ ꯃꯥ ꯍꯦꯟꯅ ꯍꯦꯟꯅ ꯆꯥꯎꯈꯠꯀꯅꯤ꯫ ꯍꯣꯏ, ꯍꯣꯏ꯫ ꯏꯁꯣꯔꯅꯁꯨ ꯃꯥꯕꯨ ꯌꯥꯒꯅꯤ ꯍꯥꯏꯕꯁꯦ꯫ ꯍꯣꯏ, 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 ꯍꯣꯏ꯫ ꯑꯌꯨꯛꯀꯤ ꯑꯃꯨꯛ ꯉꯥꯏꯍꯥꯛꯇꯪ ꯆꯦꯜꯂꯒ ꯌꯦꯡꯉꯝꯃꯤ꯫ ꯃꯌꯥꯝ ꯉꯥꯡꯅꯔꯤꯅꯤ, ꯆꯠꯄ ꯃꯤꯅꯁꯨ ꯑꯗꯨꯝ ꯍꯥꯏꯔꯤꯅꯤ꯫ ꯍꯣꯏ, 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 ꯕꯣ꯫ ꯁꯦ ꯑꯩꯅ ꯅꯠꯇꯦ, ꯑꯩꯅ ꯅꯤꯡꯖꯔꯤꯕ ꯖꯤꯁꯨ ꯈ꯭ꯔꯤꯁꯇꯅ ꯑꯩꯒꯤ ꯊꯃꯣꯏꯗ ꯂꯥꯛꯑꯒ ꯇꯧꯍꯟꯕꯅꯤꯀꯣ꯫ ꯃꯥꯅꯤ, ꯏꯕꯣꯛ꯫ ꯃꯥꯅꯤ, ꯃꯥꯅꯤ꯫ ꯅꯨꯡꯁꯤꯕꯁꯦ꯫ ꯐꯔꯦ, ꯐꯔꯦ, ꯏꯕꯣꯛ, ꯆꯠꯂꯨꯈꯤꯒꯦ꯫ ꯃꯇꯨꯡꯗ ꯑꯃꯨꯛ ꯂꯥꯛꯀꯅꯤ꯫ ꯍꯣꯏ, ꯍꯣꯏ꯫ ꯐꯔꯦ, ꯐꯔꯦ꯫ ꯃꯌꯥꯝ, ꯏꯕꯣꯛꯍꯣꯏꯒꯤ ꯍꯥꯟꯅꯒꯤ ꯗꯨꯀꯥꯟꯁꯦ ꯌꯦꯡꯕꯤꯌꯨ꯫ ꯁꯤꯒ ꯇꯧꯔꯝꯕꯅꯤ, ꯑꯗꯣ ꯁꯤꯒꯤꯁꯦ ꯍꯧꯖꯤꯛ ꯇꯧꯗ꯭ꯔꯁꯨ ꯌꯥꯔꯅꯤ, ꯐꯤꯁꯦ ꯈꯟꯗ꯭ꯔꯁꯨ ꯌꯥꯔꯦ꯫ ꯌꯥꯝ ꯐꯖꯕ ꯗꯨꯀꯥꯟꯁꯦ ꯂꯩꯔꯦ꯫ ꯑꯗꯣ ꯏꯕꯣꯛꯀꯤ ꯗꯨꯀꯥꯟꯁꯦ ꯃꯌꯥꯝ ꯄꯨꯝꯅꯃꯛꯅ ꯇꯥꯔꯤꯐ ꯇꯧꯏ꯫ ꯏꯕꯣꯛ, ꯗꯨꯀꯥꯟꯁꯦ ꯐꯖꯩꯀꯣ? ꯐꯖꯩ, ꯐꯖꯩ꯫ ꯐꯖꯈ꯭ꯔꯖꯥꯠꯅꯤ꯫ ꯂꯣꯏꯔꯕ, ꯂꯣꯏꯔꯕꯅ ꯑꯌꯨꯛꯀꯤ ꯑꯃꯨꯛ ꯅꯨꯡꯊꯤꯟꯒꯤ ꯑꯃꯨꯛ ꯂꯥꯛꯄꯤꯒꯦ꯫ ꯑꯁꯤꯒꯤ ꯏꯕꯣꯛꯁꯤꯒ, ꯑꯗꯩ ꯑꯁꯤ ꯏꯕꯣꯛꯁꯤꯒ ꯌꯥꯝꯅ ꯀꯩꯅꯣ ꯑꯣꯏꯕ, ꯍꯥꯏꯗꯤ ꯑꯗꯨꯝ ꯐꯝꯃꯤꯟꯅꯗꯅ ꯋꯥꯔꯤ ꯋꯥꯇꯥꯏ ꯁꯥꯟꯅꯕ ꯏꯕꯣꯛꯁꯤꯡ ꯉꯥꯛꯇꯅꯤ꯫ ꯑꯗꯣ ꯏꯕꯣꯛꯀꯤ ꯗꯨꯀꯥꯟ ꯁꯥꯕꯁꯤꯗ ꯏꯕꯣꯛ ꯑꯃꯁꯨ ꯍꯔꯥꯎꯖꯔꯤꯕ꯫ ꯍꯔꯥꯎꯔꯦ, ꯍꯔꯥꯎꯔꯦ, ꯍꯔꯥꯎꯕꯅ꯫ ꯍꯣꯏ, ꯍꯣꯏ꯫ ꯑꯌꯨꯛꯀꯤ ꯑꯃꯨꯛ ꯍꯥꯏꯒꯨꯝꯅ ꯄꯤꯛꯇꯛ ꯇꯧꯔꯅꯦ, ꯔꯥꯁꯤ ꯂꯩꯀꯣ꯫ ꯔꯥꯁꯤ ꯂꯩ, ꯔꯥꯁꯤ ꯂꯩ ꯌꯥꯝ ꯔꯥꯁꯤ꯫ ꯏꯆꯥꯅꯨꯄꯥ, ꯏꯃꯥ ꯊꯤ ꯐꯪꯗ꯭ꯔꯗꯤ ꯍꯅꯨꯕꯤ ꯗꯨꯀꯥꯟ ꯆꯠꯂꯣ꯫ ꯍꯣꯏ, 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 ꯍꯣꯏ꯫ ꯃꯥ ꯁꯥꯎꯔꯁꯨ ꯑꯗꯨꯒ ꯂꯩꯔꯝꯗꯣꯏꯅꯤ, ꯍꯔꯥꯎꯔꯁꯨ ꯑꯗꯨꯒ ꯂꯩꯔꯝꯗꯣꯏꯅꯤ꯫ ꯁꯦ, ꯗꯥꯗ ꯄꯤꯈꯣ꯫